ꯄ꯭ꯔꯣꯐꯦꯁꯟ ꯑꯃ ꯆꯨꯁ ꯇꯧꯕꯁꯦ ꯉꯁꯤ ꯑꯩꯈꯣꯏꯅ ꯃꯦꯇ꯭ꯔꯤꯛ ꯂꯥꯜꯂꯦ, ꯍꯥꯌꯔ ꯁꯦꯀꯦꯟꯗꯔꯤ ꯂꯥꯜꯂꯦ, ꯑꯩ ꯑꯁꯤ ꯇꯧꯕ ꯌꯥꯏ, ꯑꯁꯤ ꯇꯧꯕ ꯌꯥꯏ ꯍꯥꯏꯕꯁꯦ, ꯑꯁꯤ ꯍꯥꯏꯕꯕꯨꯗꯤ ꯍꯥꯏꯕꯒꯤ ꯋꯥꯅꯤ꯫ ꯑꯩꯈꯣꯏ ꯏꯃꯥ ꯏꯄꯥ ꯑꯣꯏꯕ, ꯃꯃꯥ ꯃꯄꯥ ꯑꯣꯏꯕꯁꯤꯡꯅ ꯍꯥꯏ, "ꯑꯦ, ꯅꯪ ꯑꯦꯝ ꯏꯟ ꯂꯥꯏꯐ ꯀꯔꯤꯅꯣ, ꯀꯔꯤ ꯇꯧꯒꯗꯕꯅꯣ, ꯀꯔꯤ ꯑꯣꯏꯅꯤꯡꯉꯤ?" ꯑꯩꯈꯣꯏꯅ ꯑꯉꯥꯡ ꯑꯃ ꯎꯅꯔꯁꯨ, "ꯑꯦ, ꯅꯪ ꯀꯔꯝ ꯀ꯭ꯂꯥꯁ ꯇꯝꯃꯤ, ꯀꯔꯤ ꯑꯣꯏꯗꯧꯔꯤ, ꯀꯔꯤ ꯇꯝꯅꯤꯡꯉꯤ?" ꯁꯤꯃꯗꯤ ꯋꯥꯍꯪꯁꯦ ꯁꯣꯏꯗꯅ ꯂꯩ꯫ ꯑꯗꯨ ꯑꯣꯏꯔꯒꯁꯨ ꯉꯁꯥꯏꯒꯤ ꯑꯉꯥꯡꯗꯨꯒꯤ ꯊꯣꯠꯁꯤꯒ ꯃꯥꯒꯤ ꯃꯥꯏꯟꯁꯤꯒꯗ ꯀꯔꯤ ꯑꯣꯏꯕ ꯌꯥꯕ ꯍꯥꯏꯕꯁꯦ ꯃꯥꯗꯤ ꯄꯨꯔꯥ ꯀꯟꯐ꯭ꯌꯨꯁ ꯁ꯭ꯇꯦꯠꯇ꯫ ꯃꯥꯅ ꯍꯧꯖꯤꯛ ꯇꯧꯗꯣꯔꯤꯁꯦ, ꯃꯥ ꯃꯦꯇ꯭ꯔꯤꯛꯇ ꯄꯥꯁ ꯇꯧꯗꯣꯔꯤꯔꯥ, ꯀ꯭ꯂꯥꯁ 12ꯇ ꯄꯥꯁ ꯇꯧꯔꯒ ꯃꯥ ꯀꯗꯣꯝꯗ ꯆꯠꯇꯣꯔꯤꯕ, ꯀꯔꯤ ꯇꯧꯗꯣꯔꯤꯕ? ꯃꯁꯤꯒꯗ ꯌꯥꯝꯅ ꯕ꯭ꯔꯤꯂꯤꯌꯟ ꯑꯣꯏꯕ, ꯌꯥꯗ ꯃꯩ ꯍꯧꯕ ꯀꯥꯡꯕꯨ ꯑꯣꯏꯔꯒꯗꯤ ꯀꯔꯤꯝ ꯀꯥꯏꯗꯦ, ꯑꯩꯅ ꯁꯤ ꯇꯧꯅꯤ ꯍꯥꯏꯕꯁꯦ ꯃꯥ ꯇꯧꯅ ꯆꯠꯈꯤ꯫ ꯑꯣꯏꯍꯧꯗꯕ ꯃꯔꯛ ꯁꯔꯛ ꯑꯁꯤ ꯍꯣꯠꯅꯕ ꯋꯥꯠꯄꯁꯨ ꯌꯥꯏ, ꯂꯥꯏꯅ ꯄꯤꯔꯛꯄꯗ ꯈꯤꯇꯪ ꯊꯣꯛꯄ ꯋꯥꯠꯄꯁꯨ ꯌꯥꯏ꯫ ꯑꯗꯨ ꯃꯌꯥꯝ ꯄꯨꯝꯅꯃꯛꯇꯤ ꯑꯩꯈꯣꯏꯒꯤ ꯈꯨꯠ ꯃꯆꯥ ꯄꯨꯝꯅꯃꯛꯁꯨ ꯃꯥꯟꯅꯗꯦ ꯍꯥꯏꯕꯒꯤ ꯐꯤꯕꯝꯒꯨꯝꯅ ꯃꯗꯨ ꯃꯥꯟꯅꯗꯦ꯫ ꯃꯗꯨꯅ ꯉꯁꯥꯏꯒꯤ ꯀꯟꯐ꯭ꯌꯨꯁ ꯁ꯭ꯇꯦꯠꯇꯣ, ꯃꯁꯤꯒꯗ ꯑꯩꯒꯤ ꯄꯣꯖꯤꯁꯟꯁꯦ ꯑꯩꯅ ꯍꯥꯏꯅꯤꯡꯉꯤꯁꯦ, ꯃꯁꯤꯒꯗ ꯅꯣꯏꯅ ꯇꯧꯗꯧꯔꯤꯁꯤꯅ ꯍꯧꯖꯤꯛ ꯀ꯭ꯂꯥꯁ 12 ꯄꯥꯁ ꯇꯧꯔꯦ꯫ 12 ꯄꯥꯁ ꯇꯧꯁꯤꯒꯗ ꯁꯥꯏꯟꯁꯇ ꯇꯝꯃꯒꯗꯤ PCM ꯍꯥꯏꯅ ꯂꯩꯔꯦ, PCB ꯍꯥꯏꯅ ꯂꯩꯔꯦ, ꯅꯠꯇ꯭ꯔꯒ ꯄ꯭ꯌꯣꯔ ꯁꯥꯏꯟꯁ ꯍꯥꯏꯅ ꯂꯩꯔꯦ꯫ ꯑꯁꯤꯒꯗ ꯁꯤ ꯄꯥꯁ ꯇꯧꯔꯒ ꯑꯩ ꯃꯦꯗꯤꯀꯦꯜ ꯑꯦꯟꯇ꯭ꯔꯦꯟꯁ ꯊꯥꯕ ꯌꯥꯔꯦ, ꯏꯟꯖꯤꯅꯤꯌꯥꯔꯤꯡ ꯊꯥꯕ ꯌꯥꯔꯦ, ꯑꯩ ꯑꯇꯣꯞꯄ ꯁ꯭ꯇ꯭ꯔꯤꯝꯗ ꯆꯠꯄ ꯌꯥꯔꯦ, ꯑꯦꯟꯊ꯭ꯔꯣꯄꯣꯂꯣꯖꯤ ꯆꯠꯄ ꯌꯥꯔꯦ, ꯀꯔꯤ ꯇꯧꯕ ꯌꯥꯔꯦ꯫ ꯑꯩꯅ ꯀ꯭ꯂꯥꯁ 12 ꯄꯥꯁ ꯇꯧꯕꯗ ꯑꯩ ꯏꯟꯖꯤꯅꯤꯌꯥꯔꯤꯡ ꯐꯪꯉꯤ, ꯑꯩ BSc forestry science ꯐꯪꯉꯤ, ꯑꯩ ꯑꯦꯒ꯭ꯔꯤꯀꯜꯆꯔꯁꯨ ꯐꯪꯉꯤ, ꯃꯦꯗꯤꯀꯦꯜꯁꯨ ꯐꯪꯉꯤ꯫ ꯄꯨꯝꯅꯃꯛ ꯐꯪꯉꯒ ꯑꯩ ꯀꯔꯤ ꯇꯝꯅꯣ ꯒ꯭ꯌꯥꯟ ꯇꯥꯗꯅ ꯑꯩ ꯏꯪꯂꯤꯁ ꯑꯣꯅꯔꯁ ꯂꯧꯔ ꯇꯝꯃꯤ DC ꯀꯣꯂꯦꯖꯇ꯫ ꯂꯥꯁꯇ ꯌꯨꯝꯒꯤ ꯄ꯭ꯔꯦꯁꯔꯗꯒꯤ ꯑꯩ ꯗꯣꯛꯇꯔ ꯑꯣꯏꯈꯤꯕꯅꯤ, ꯅꯠꯇ꯭ꯔꯒꯗꯤ ꯑꯩꯁꯦ ꯗꯣꯛꯇꯔ ꯑꯣꯏꯕ ꯍꯥꯏꯕ ꯂꯩꯇꯦ꯫ ꯃꯗꯨꯅ ꯃꯗꯨꯒꯤ ꯀꯟꯐ꯭ꯌꯨꯁꯟꯗꯣ ꯃꯗꯨ ꯀꯅꯥ ꯍꯦꯜꯞ ꯇꯧꯒꯅꯤ? ꯅꯪꯒꯤ ꯃꯦꯟꯇꯔ꯫ ꯃꯦꯟꯇꯔ ꯍꯥꯏꯕꯗꯤ ꯅꯪꯅ ꯊꯥꯖꯕ ꯃꯤ, ꯅꯪꯉꯣꯟꯗ ꯄꯥꯎꯇꯥꯛ ꯄꯤꯕ ꯃꯤ ꯑꯃ ꯂꯩꯕ ꯇꯥꯏ꯫ ꯅꯠꯇ꯭ꯔꯒ ꯅꯪꯅ ꯊꯥꯖꯗꯅ ꯆꯠꯂꯒ ꯃꯥꯅ ꯑꯐꯕ ꯑꯦꯗꯚꯥꯏꯁ ꯄꯤꯔꯛꯀꯅꯤ ꯍꯥꯏꯕ ꯃꯤꯗꯣ, ꯃꯗꯨ ꯃꯦꯟꯇꯔ ꯀꯧꯏ꯫ ꯃꯦꯟꯇꯔ ꯍꯥꯏꯕꯁꯦ ꯑꯩꯈꯣꯏꯅ ꯇꯝꯃꯛꯄꯗꯗꯤ, ꯑꯩꯈꯣꯏꯅ ꯆꯥꯎꯔꯛꯄꯗꯗꯤ ꯃꯦꯟꯇꯔ ꯊꯤꯕ ꯋꯥꯔꯛꯏ꯫ ꯑꯗꯨꯒ ꯑꯩꯈꯣꯏꯅ ꯀꯅꯥꯗ ꯍꯪꯈꯤ? ꯑꯩꯈꯣꯏꯒꯤ ꯏꯃꯥ ꯏꯄꯥꯗ꯫ ꯑꯗꯨꯅ ꯄꯦꯔꯦꯟꯁꯅ ꯑꯍꯥꯟꯕ ꯃꯦꯟꯇꯔꯅꯤ꯫ ꯃꯗꯨꯒꯤ ꯃꯇꯨꯡꯗ ꯍꯧꯖꯤꯛꯇꯤ ꯁꯃꯥꯖꯁꯦ ꯑꯩꯈꯣꯏ ꯆꯥꯎꯈꯠꯂꯕꯅꯤꯅ ꯌꯨꯝꯊꯣꯡ ꯈꯨꯗꯤꯡꯗ ꯂꯥꯏꯔꯤꯛ ꯍꯩꯕ, ꯂꯥꯏꯁꯨ ꯒ꯭ꯌꯥꯟ ꯇꯥꯕ ꯃꯤꯁꯤꯡ ꯌꯥꯝꯅ ꯐꯖꯅ ꯂꯩꯔꯦ꯫ ꯃꯗꯨꯅ ꯅꯣꯏꯅ ꯄꯥꯝꯕ ꯐꯤꯜꯗꯣ ꯀꯔꯝꯕ ꯆꯠꯂꯒ ꯀꯔꯤ ꯀꯥꯟꯅꯒꯗꯧꯕ ꯃꯗꯨ ꯃꯤ ꯄꯥꯎ ꯂꯧ, ꯃꯤꯉꯣꯟꯗ ꯍꯪꯅꯤꯡꯗ꯭ꯔꯦ, ꯁꯔꯆ ꯐꯣꯔ ꯏꯠ, ꯒꯨꯒꯜ ꯇꯧ, ꯁꯔꯐꯤꯡ ꯇꯧ, ꯐꯖꯅ ꯒ꯭ꯌꯥꯟ ꯇꯥꯅ ꯃꯗꯨ ꯑꯦꯅꯤ ꯐꯤꯜꯗ ꯅꯪꯅ ꯑꯦꯗꯚꯥꯟꯁ ꯇꯧꯕ꯫ ꯕꯠ ꯍꯌꯦꯡ ꯀꯦꯔꯤꯌꯔ ꯆꯨꯁ ꯇꯧꯕ ꯃꯇꯝꯗꯣ, ꯀꯦꯔꯤꯌꯔꯁꯦ ꯑꯩꯅ ꯉꯁꯤ ꯃꯌꯥꯝ ꯗꯣꯛꯇꯔ ꯑꯣꯏꯅꯤ, ꯑꯩꯅ ꯗꯣꯛꯇꯔ ꯑꯣꯏꯔꯒ ꯗꯣꯛꯇꯔ ꯌꯨꯝꯊꯣꯡ ꯈꯨꯗꯤꯡꯒꯤ ꯗꯣꯛꯇꯔ ꯑꯣꯏꯔꯒꯗꯤ ꯅꯪꯒꯤ ꯄꯦꯁꯦꯟꯗꯣ ꯀꯗꯥꯏꯗꯒꯤ ꯐꯪꯗꯣꯏꯅꯣ? ꯏꯟꯖꯤꯅꯤꯌꯔ, ꯍꯧꯖꯤꯛ ꯏꯟꯖꯤꯅꯤꯌꯔꯒꯤ ꯑꯟꯑꯦꯝꯄ꯭ꯂꯣꯏꯃꯦꯟꯠ, ꯆꯥꯀ꯭ꯔꯤ ꯐꯪꯗꯕ, ꯊꯕꯛ ꯐꯪꯗꯕꯁꯦ ꯌꯥꯝ ꯀꯟꯅ ꯂꯩꯔꯦ꯫ ꯑꯗꯨꯅ ꯏꯟꯖꯤꯅꯤꯌꯔꯁꯤꯡꯁꯤꯅ ꯍꯧꯖꯤꯛ ꯁꯤ ꯏꯟꯖꯤꯅꯤꯌꯔ ꯀꯌꯥꯁꯨ ꯂꯩꯔꯝꯕ ꯌꯥꯏ ꯑꯩꯈꯣꯏꯒꯤ ꯑꯣꯗꯤꯌꯦꯟꯁꯁꯤꯒ꯫ ꯏꯟꯖꯤꯅꯤꯌꯔꯁꯤꯡ ꯍꯧꯖꯤꯛꯀꯤ ꯄ꯭ꯔꯦꯖꯦꯟꯠ ꯁꯤꯆꯨꯋꯦꯁꯟꯗ ꯏꯟꯖꯤꯅꯤꯌꯔꯤꯡ ꯄꯥꯁ ꯇꯧ ꯂꯣꯏꯔꯒ ꯃꯦꯅꯦꯖꯃꯦꯟꯠ ꯇꯝꯃꯤ, MBA ꯇꯝꯃꯒ ꯀꯝꯄꯅꯤꯗ ꯆꯪꯉꯒ ꯃꯦꯅꯦꯖꯔ ꯑꯣꯏ꯫ ꯃꯥꯅ ꯇꯝꯃꯨꯔꯤꯕ ꯏꯟꯖꯤꯅꯤꯌꯔꯤꯡꯗꯣ ꯀꯔꯤꯝ ꯀꯥꯟꯅꯗ꯭ꯔꯦ ꯑꯗꯨꯒꯤ ꯃꯇꯝꯗꯨꯗ꯫ ꯑꯗꯨꯅ ꯉꯁꯥꯏ ꯀꯦꯔꯤꯌꯔ ꯒꯥꯏꯗꯦꯟꯁꯁꯦ ꯍꯌꯦꯡ ꯅꯪꯅ ꯍꯧꯖꯤꯛ ꯇꯝꯃꯤꯕꯗꯣ ꯀ꯭ꯂꯥꯁ 12 ꯄꯥꯁ ꯇꯧꯔꯤꯕ ꯀꯥꯡꯕꯨꯁꯤꯡꯁꯤꯒꯅꯤ ꯑꯩꯅ ꯍꯥꯏꯅꯤꯡꯉꯤꯁꯦ꯫ ꯌꯥꯝꯅ ꯒ꯭ꯌꯥꯟ ꯇꯥꯅ ꯀꯩꯅꯣ ꯇꯧ, ꯑꯩ ꯃꯊꯪꯗ ꯀꯔꯤ ꯇꯧꯕ ꯌꯥꯕ, ꯑꯁꯤꯒꯨꯝꯕ ꯐꯤꯜ ꯆꯨꯁ ꯇꯧ, ꯃꯤ ꯂꯩꯇꯕ ꯐꯤꯜ, ꯃꯤ ꯌꯥꯝꯅ ꯆꯪꯅꯗꯕ ꯐꯤꯜ꯫ ꯑꯩ ꯉꯁꯤ ꯐꯣꯔꯦꯟꯁꯤꯛ ꯃꯦꯗꯤꯁꯤꯟꯒꯤ ꯄ꯭ꯔꯣꯐꯦꯁꯔ ꯑꯦꯟ ꯍꯦꯗꯅꯤ꯫ ꯑꯩꯒꯤ ꯆꯍꯤ ꯃꯇꯥꯡꯁꯤꯒꯗ ꯑꯩꯒꯤ ꯏꯃꯥꯟꯅꯕ ꯑꯝꯇ ꯑꯣꯏꯗꯦ꯫ ꯀꯔꯤꯒꯤꯅꯣ? ꯑꯩꯅ ꯇꯝꯃꯨꯔꯤꯕ ꯐꯤꯜꯗꯣ ꯃꯤ ꯂꯩꯇꯦ꯫ ꯑꯗꯨꯅ ꯑꯩꯅ ꯇꯝꯃꯨꯔꯕꯅꯤꯅ ꯗꯛ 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 ꯑꯩ ꯄ꯭ꯔꯣꯃꯣꯁꯟꯗꯣ ꯃꯇꯝ ꯆꯥꯅ ꯐꯪꯉꯦ꯫ ꯑꯩꯅ ꯀ꯭ꯔꯥꯏꯇꯦꯔꯤꯌꯥꯗꯣ ꯐꯤꯜ ꯇꯧꯔꯒꯗꯤ ꯗꯛ ꯗꯛ ꯐꯪꯉꯦ꯫ ꯃꯗꯨꯒꯨꯝꯕ ꯆꯥꯟꯁꯇꯣ ꯂꯧꯕ ꯇꯥꯕ꯫ ꯉꯁꯥꯏ ꯑꯩꯈꯣꯏꯒꯤ ꯏꯕꯥꯏ ꯕ꯭ꯔꯖꯒꯣꯄꯥꯜꯅ ꯍꯥꯏꯔꯝꯃꯤ, ꯆꯥꯀꯣꯔ, ꯅꯪꯅ ꯍꯥꯏꯕ꯭ꯔꯥ? ꯆꯥꯀ꯭ꯔꯤ ꯇꯧꯕꯁꯤꯗꯤ ꯆꯥꯀꯣꯔ ꯑꯣꯏꯕꯅꯦꯅ ꯍꯥꯏꯕꯗꯣ ꯀꯅꯥꯅꯣꯝꯅ ꯍꯥꯏꯔꯝꯃꯤ꯫ ꯑꯣ, ꯀꯀꯥ ꯕꯝꯆꯥꯅ ꯍꯥꯏꯕ꯫ ꯆꯥꯀ꯭ꯔꯤ ꯇꯧꯕꯗ ꯆꯥꯀꯣꯔ ꯑꯣꯏꯕꯅꯤ, ꯆꯨꯝꯃꯤ꯫ ꯃꯗꯨꯒ ꯉꯁꯥꯏꯒꯤ ꯃꯤꯒꯤ ꯃꯌꯨꯝꯗ ꯆꯥꯀꯣꯔ ꯑꯣꯏꯕꯗꯨꯒ ꯁꯔꯀꯥꯔꯒꯤ ꯆꯥꯀꯣꯔ ꯑꯣꯏꯕꯒ ꯌꯥꯝ ꯈꯦꯠꯅꯩ꯫ ꯑꯗꯣ ꯑꯩꯈꯣꯏꯒꯤ, ꯀꯔꯤ ꯍꯥꯏ, ꯑꯩꯈꯣꯏꯒꯤ ꯁꯃꯥꯖꯁꯤꯗꯤ ꯉꯁꯥꯏꯒꯤ ꯌꯥꯝꯅ ꯄꯔ ꯀꯦꯄꯤꯇꯥ ꯏꯟꯀꯝ ꯍꯥꯏꯕꯁꯦ ꯌꯥꯝꯅ ꯏꯅꯥꯛ ꯈꯨꯟꯕ ꯁꯃꯥꯖ ꯅꯠꯇꯦ꯫ ꯃꯗꯨꯅꯗꯤ ꯑꯩꯈꯣꯏ ꯍꯧꯔꯛꯄ ꯄꯨꯝꯅꯃꯛ ꯑꯩꯈꯣꯏꯒꯤ ꯁꯁꯇꯦꯅꯦꯟꯁ, ꯀꯔꯝ ꯍꯥꯏꯅ ꯍꯤꯡꯕ ꯌꯥꯕ ꯄꯨꯟꯁꯤꯒꯤ ꯂꯥꯟꯐꯝꯁꯤꯗ ꯁꯁꯇꯦꯅꯦꯟꯁꯁꯦ ꯑꯩꯈꯣꯏ ꯃꯊꯧ ꯇꯥꯏꯌꯦꯕ꯫ ꯃꯗꯨꯅ ꯑꯩꯈꯣꯏ middle class, lower middle class, ꯂꯧꯃꯤ ꯑꯃꯒꯤ ꯕꯤꯘꯥ 12 ꯂꯩꯕ, ꯀ꯭ꯌꯥꯔ 12 ꯂꯧ ꯎꯕ ꯀꯥꯡꯕꯨꯒꯤ ꯌꯨꯝꯗꯒꯤ ꯍꯧꯔꯛꯄ ꯑꯉꯥꯡꯗꯨꯗꯤ ꯍꯥꯟꯅ ꯆꯥꯀ꯭ꯔꯤꯗ ꯊꯤꯒꯅꯤ꯫ ꯕꯠ ꯅꯣꯏꯅ ꯆꯨꯁ ꯇꯧꯗꯧꯔꯤꯕ ꯐꯤꯜꯁꯦ ꯑꯗꯨꯛ ꯃꯇꯤꯛ ꯀꯥꯟꯅꯕ ꯑꯣꯏꯍꯟꯕ ꯇꯥꯏ, ꯍꯥꯏꯕꯗꯤ ꯃꯗꯨꯒ ꯂꯣꯏꯅꯅ ꯏꯁꯥꯒꯤ ꯑꯦꯟꯇꯔꯄ꯭ꯔꯤꯅꯔꯁꯤꯞ ꯑꯃ ꯊꯝꯕ꯫ ꯑꯩ ꯍꯧꯖꯤꯛ ꯁꯔꯀꯥꯔꯤ ꯊꯕꯛ ꯑꯃ ꯁꯨꯔꯤ, ꯑꯩꯁꯨ ꯆꯥꯀꯣꯔꯅꯤ, ꯁꯔꯀꯥꯔꯤ ꯆꯥꯀꯣꯔ, ꯕꯠ ꯑꯩ ꯏꯁꯥꯒꯤ ꯕꯤꯖꯤꯅꯦꯁꯁꯨ ꯇꯧꯏ꯫ ꯃꯗꯨꯅ ꯀꯦꯔꯤꯌꯔ ꯆꯨꯁ ꯇꯧꯕꯁꯦ ꯌꯥꯝ ꯏꯝꯄꯣꯔꯇꯦꯟꯠꯅꯤ꯫ ꯉꯁꯥꯏꯒꯤ ꯑꯉꯥꯡꯁꯤꯡ ꯉꯁꯤ ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯠ ꯔꯥꯝꯅꯒꯔ ꯕ꯭ꯔꯥꯟꯆꯅ ꯉꯁꯤ ꯁꯤꯜꯂꯤꯕ ꯄ꯭ꯔꯣꯒ꯭ꯔꯥꯝꯁꯦ ꯌꯥꯝꯅ ꯊꯥꯒꯠꯅꯤꯡꯉꯥꯏꯅꯤ꯫ ꯃꯌꯥꯝ ꯑꯝꯇꯪ ꯈꯨꯕꯥꯛ ꯑꯝꯇꯪ ꯌꯩꯕꯤꯌꯨ ꯃꯌꯥꯝ꯫ ꯑꯗꯣ ꯑꯩꯒꯤꯁꯦ ꯈꯔꯗꯤ ꯁꯥꯡꯉꯦ ꯉꯥꯡꯉꯤꯁꯦ, ꯑꯗꯣ ꯉꯁꯥꯏ ꯃꯇꯝꯗꯨꯅ ꯃꯊꯧ ꯇꯥꯕꯅꯤꯅ ꯈꯤꯇꯪ ꯑꯩ ꯂꯣꯏꯁꯤꯟꯕꯗ ꯈꯤꯇꯪ ꯇꯞꯅ ꯂꯣꯏꯁꯤꯟꯒꯦ꯫ ꯑꯗꯨ ꯀꯩꯅꯣꯁꯦ, 60% ꯐꯪꯕ, 70% ꯐꯪꯕ, 80% ꯐꯪꯕ, ꯃꯁꯤ ꯉꯁꯤꯒꯤ ꯑꯦꯆꯤꯞꯃꯦꯟꯠꯅꯤ꯫ ꯉꯁꯤꯒꯤ ꯅꯨꯃꯤꯠꯁꯤꯒꯤ ꯅꯪꯒꯤ ꯑꯦꯆꯤꯞꯃꯦꯟꯠꯅꯤ꯫ ꯃꯗꯨ ꯂꯣꯏꯈ꯭ꯔꯦ꯫ ꯃꯗꯨ ꯍꯤꯁꯇ꯭ꯔꯤꯅꯤ꯫ ꯍꯌꯦꯡ ꯅꯪꯅ ꯀꯔꯤ ꯇꯧꯗꯣꯔꯤꯕꯁꯤꯅ ꯅꯪꯒꯤ ꯐ꯭ꯌꯨꯆꯔ꯫ ꯑꯗꯨꯅ ꯉꯁꯤꯁꯤꯒꯗ ꯍꯤꯡꯉꯒ ꯍꯌꯦꯡꯁꯦ ꯀꯔꯝ ꯍꯥꯏꯅ ꯐꯖꯍꯟꯕ ꯌꯥꯒꯦ ꯍꯥꯏꯕꯗꯣ ꯃꯗꯨ ꯈꯜꯂꯨ꯫ ꯑꯗꯨꯅ ꯃꯌꯥꯝ ꯑꯩꯒꯤꯗꯤ ꯏꯆꯥꯒꯤ ꯂꯦꯡ ꯉꯥꯛꯇꯅꯤ꯫ ꯑꯗꯨ ꯄꯨꯝꯅꯃꯛꯄꯨ ꯑꯩꯒꯤ ꯇꯔꯞꯇꯒꯤ ꯕ꯭ꯂꯦꯁꯤꯡꯁ ꯄꯤꯔꯤ꯫ ꯌꯥꯝꯅ ꯃꯥꯏ ꯄꯥꯛꯄ ꯑꯣꯏꯌꯨ, ꯑꯩꯈꯣꯏꯒꯤ ꯃꯥꯏꯁꯨ ꯄꯥꯛꯍꯜꯂꯨ, ꯌꯥꯝꯅ ꯁꯛꯁꯦꯁꯐꯨꯜ ꯑꯣꯏꯌꯨ꯫ ꯑꯗꯒꯤ ꯑꯩꯈꯣꯏꯅ ꯎꯕ ꯐꯪꯗꯕ ꯅꯛ ꯍꯥꯏꯒꯠꯂ ꯌꯦꯡꯕ ꯃꯐꯝꯗꯣ ꯃꯗꯨ ꯌꯦꯡꯕ ꯆꯠꯂꯨ꯫ Thank you.